ꯁꯤ ꯎꯔꯦ ꯂꯥꯛꯑꯣ, ꯑꯩ ꯇꯥꯛꯀꯦ ꯂꯥꯛꯑꯣ꯫ ꯃꯣꯏꯅ ꯇꯥꯛꯀꯦ, ꯑꯩ ꯇꯥꯛꯀꯦ꯫ ꯈꯨꯟꯗꯤꯀꯣ, ꯉꯁꯥꯏ ꯁꯨꯃꯥꯏꯅ ꯂꯥꯛꯄ꯭ꯔꯥ? ꯁꯤ ꯑꯩꯈꯣꯏ ꯅꯠꯇ꯭ꯔꯣ? ꯑꯩ ꯌꯨꯝꯗ ꯃꯩ ꯆꯥꯛꯀꯗꯣꯏꯅ ꯀꯥꯏꯗ ꯆꯠꯂꯨꯁꯤꯔꯥ? ꯁꯤꯗꯣ ꯊꯥꯗꯣꯛꯈ꯭ꯔꯒ ꯑꯃꯨꯛ ꯀꯀꯥꯗꯒꯤ ꯗꯤꯁꯇ꯭ꯔꯤꯛꯀ ꯗꯤꯄꯣꯔꯒ ꯂꯩꯕꯥꯛ ꯀꯣꯜꯂꯦ꯫ ꯅꯣꯡꯂꯩ ꯅꯨꯡꯁꯤꯠꯅ ꯁꯤ ꯂꯣꯏ ꯍꯥꯏꯗꯣꯛꯑꯒ ꯀꯀꯥꯅ ꯑꯃꯨꯛ ꯁꯤ ꯎꯔꯦ ꯂꯥꯛꯑꯣ, ꯑꯩ ꯇꯥꯛꯀꯦ ꯂꯥꯛꯑꯣ꯫ ꯃꯣꯏꯅ ꯇꯥꯛꯀꯦ, ꯑꯩ ꯇꯥꯛꯀꯦ꯫ ꯈꯨꯟꯗꯤꯀꯣ, ꯉꯁꯥꯏ ꯁꯨꯃꯥꯏꯅ ꯂꯥꯛꯄ꯭ꯔꯥ? ꯁꯥꯗꯣꯟ ꯂꯝꯄꯥꯛ ꯁꯤ ꯅꯠꯇꯦ, ꯁꯤꯒꯤ ꯃꯅꯨꯡꯁꯤꯗ ꯆꯪꯉꯦꯕ ꯑꯩꯈꯣꯏꯒꯤ ꯂꯝꯁꯦ꯫ ꯃꯌꯥꯝ ꯂꯩꯁꯦ꯫ ꯁꯤ ꯆꯤꯡ ꯁꯤꯗꯅ ꯍꯥꯏꯔꯤꯕ ꯖꯒꯥꯁꯤꯡ ꯑꯁꯤꯗ ꯑꯩꯈꯣꯏꯒꯤ ꯑꯋꯥꯕ ꯇꯥꯔꯕ ꯚꯤꯛꯇꯤꯝ ꯑꯣꯏꯔꯕꯁꯤꯡꯒꯤ ꯑꯩꯈꯣꯏꯒꯤ ꯈꯨꯟꯖꯥꯁꯤꯡꯒꯤ ꯑꯩꯈꯣꯏ ꯈꯨꯟꯁꯤ ꯂꯣꯏꯅꯃꯛ ꯑꯩꯈꯣꯏꯒꯤ ꯂꯤꯇꯥꯟꯕꯧꯒꯤ ꯁꯥꯗꯣꯟ ꯂꯝꯄꯥꯛ꯫ ꯑꯗꯩ ꯍꯧꯖꯤꯛ ꯂꯩꯔꯤꯕ ꯐꯤꯒꯔꯁꯤꯅ ꯑꯗꯒꯤ ꯑꯋꯥꯡꯕꯁꯦ ꯁꯤ ꯀꯨꯀꯤ ꯂꯩ, ꯁꯤꯒꯤ ꯃꯊꯪ ꯁꯤ ꯀꯨꯀꯤ ꯂꯩ, ꯁꯤ ꯄꯔꯦꯡꯁꯤ ꯑꯁꯤ ꯀꯨꯀꯤ ꯑꯃꯨꯛ ꯂꯩꯔꯤ, ꯃꯣꯏ ꯕꯪꯀꯔ ꯁꯥꯔꯒ꯫ ꯍꯧꯖꯤꯛꯁꯨ ꯑꯗꯨꯝ ꯂꯩ꯫ ꯁꯤ ꯑꯩꯈꯣꯏꯅ ꯀꯝꯄ꯭ꯂꯦꯟ ꯇꯧꯔꯕꯅꯤ, ꯁꯤ ꯇꯥꯟꯊꯕꯤꯌꯣꯅ ꯁꯨꯡꯌꯥ ꯌꯥꯗ꯭ꯔꯕ꯫ ꯉꯔꯥꯡ ꯅꯠꯇ꯭ꯔꯣ ꯁ꯭ꯋꯥꯏ ꯀꯥꯕ ꯄꯔꯦꯡ ꯆꯠꯂꯤ꯫ ꯁꯤꯒꯤ ꯆꯤꯡꯗꯣꯟꯁꯤ ꯂꯩꯔꯕ? ꯑꯣ, ꯁꯤ ꯆꯤꯡꯗꯣꯟ꯫ ꯑꯗꯣ ꯍꯥꯟꯅ ꯂꯥꯟ ꯃꯇꯝꯗꯗꯤ ꯃꯣꯏꯅ ꯁꯤ ꯂꯣꯏ ꯀꯣꯏꯁꯤꯜꯂꯛꯄꯅꯦꯕ꯫ ꯑꯁꯣꯝ ꯆꯤꯡꯁꯤꯁꯨ ꯌꯧꯋꯦ꯫ ꯑꯣ, ꯑꯁꯤꯒꯤ ꯕꯥꯎꯟꯗꯔꯤꯗꯤ ꯂꯣꯏ ꯀꯥꯞꯁꯤꯜꯂꯛꯄꯅꯦ꯫ ꯑꯁꯤꯒꯤ ꯌꯨꯝꯒꯁꯦ ꯂꯣꯏ ꯍꯣꯏꯌꯦ꯫ ꯑꯁꯤ ꯈꯨꯜꯂꯛꯇ ꯂꯩꯔꯤꯕ ꯌꯨꯝꯁꯤꯡꯁꯦ ꯅꯣꯡꯃꯩ ꯃꯈꯨꯟ ꯂꯣꯏ ꯂꯩꯌꯦꯕ ꯃꯣꯏꯅ꯫ ꯈꯔ ꯆꯥꯎꯔꯦ, ꯆꯤꯡꯗ ꯂꯩꯔꯦ꯫ ꯑꯋꯥꯡꯕꯗ ꯂꯩꯔꯛꯄꯅꯦ꯫ ꯑꯗꯨ ꯍꯧꯖꯤꯛꯁꯨ ꯂꯩꯔꯤꯕ ꯁꯤ? ꯁꯤ ꯂꯩ꯫ ꯂꯩ꯫ ꯁꯤ ꯄꯔꯦꯡꯁꯦ? ꯑꯣ, ꯁꯤ ꯄꯔꯦꯡꯁꯦ ꯂꯣꯏ ꯂꯩ꯫ ꯕꯪꯀꯔ ꯐꯖꯅ ꯁꯥ ꯂꯩ꯫ ꯃꯣꯏ ꯑꯣꯏꯔꯝꯒꯅꯤ꯫ ꯂꯧꯊꯣꯛꯑꯣꯅ ꯑꯩꯈꯣꯏꯅ ꯑꯃꯨꯛ ꯍꯥꯏꯔꯦ꯫ ꯑꯗꯨ ꯂꯧꯊꯣꯛꯄꯁꯤ ꯌꯥꯗꯕ꯫ ꯁꯉꯥꯏꯌꯨꯝꯐꯝꯗ ꯍꯥꯏꯔꯦ꯫ ꯑꯗꯨ ꯃꯣꯏꯅ ꯑꯣꯄꯔꯦꯁꯟ ꯇꯧꯔꯒ ꯊꯨꯒꯥꯏꯔꯝꯃꯦ꯫ 22 AR ꯂꯩꯔꯝꯃꯦ ꯁꯤꯗ꯫ 22ꯗꯤ ꯂꯩꯇꯦ꯫ 22 AR ꯃꯔꯤ ꯌꯥꯎꯔ ꯂꯩ ꯃꯊꯛꯇ꯫ 22 ꯃꯣꯏ ꯁꯤꯐꯥꯏ ꯃꯔꯤ ꯂꯩꯔꯤꯕ꯫ ꯀꯥꯏꯗ? ꯁꯤꯔ, ꯁꯤꯔ꯫ ꯑꯦꯔꯤꯌꯥ ꯑꯣꯄꯔꯦꯁꯟꯗꯤ ꯃꯣꯏꯒꯤ ꯆꯤꯡꯉꯝꯃꯤ ꯁꯥꯔ, ꯁꯤ ꯃꯊꯛꯁꯦ꯫ ꯁꯤ ꯃꯊꯛꯁꯦ꯫ 22ꯒꯤ꯫ ꯑꯗꯨ ꯃꯣꯏ ꯁꯣꯝ ꯅꯥꯀꯟꯗ ꯂꯝꯕꯤꯁꯦ ꯀꯗꯣꯝꯗꯩ ꯂꯥꯛꯏꯅꯣ ꯃꯣꯏꯅ? ꯁꯤ ꯆꯤꯡꯌꯥꯁꯤꯗ ꯃꯊꯛꯇ ꯂꯝꯕꯤ ꯂꯩꯕ꯭ꯔꯥꯕ? ꯆꯤꯡ ꯃꯆꯥ ꯑꯃ ꯍꯥꯏꯗꯤ ꯍꯦꯛ ꯋꯥꯡꯕꯁꯦ꯫ ꯃꯣꯏꯅ ꯀꯛꯂꯛꯄꯅꯦꯕ꯫ ꯂꯩ ꯃꯣꯏꯒꯤ ꯕꯦꯁ ꯀꯦꯝꯅꯤ꯫ ꯃꯣꯏꯅ ꯃꯦꯞ ꯑꯃ ꯌꯦꯛꯄꯗꯣ꯫ ꯑꯗꯨ ꯍꯦꯛ ꯕꯥꯎꯟꯗꯔꯤꯗꯒꯤ ꯒꯥꯡꯄꯦꯡꯅ ꯈꯨꯟ ꯑꯃ ꯂꯩꯌꯦꯕ꯫ ꯁꯤ ꯕꯦꯁ ꯀꯦꯝ ꯑꯣꯏ ꯂꯩ꯫ ꯃꯣꯏꯒꯤ ꯕꯦꯁ ꯀꯦꯝ꯫ ꯀꯨꯀꯤꯒꯤ ꯑꯟꯗꯔꯒ꯭ꯔꯥꯎꯟ ꯄꯨꯂꯞ ꯂꯩꯔꯦ ꯁꯤꯗ꯫ ꯁꯥꯔ, ꯀꯩꯅꯣ ꯇꯧꯕꯅꯦꯕ꯫ ꯒꯥꯡꯄꯦꯡꯁꯤꯗꯒꯤ ꯀꯛꯂꯛꯄꯅꯦ ꯁꯤꯗ꯫ ꯑꯗ ꯑꯩꯈꯣꯏꯒꯤ ꯁꯤꯒꯤ ꯂꯩꯌꯥꯡ ꯂꯩꯔꯤꯁꯤꯒꯤ ꯁꯣꯝ ꯍꯥꯏꯗꯕꯁꯦ ꯑꯩꯈꯣꯏꯒꯤ ꯂꯝꯅꯦꯕ꯫ ꯁꯣꯝ ꯍꯥꯏꯗꯕꯁꯤꯅ ꯃꯣꯏꯒꯤ ꯑꯣꯏꯕ, ꯑꯁꯣꯝ ꯍꯥꯏꯗꯕꯁꯤꯅ ꯑꯩꯈꯣꯏꯒꯤ ꯑꯣꯏꯕ꯫ ꯁꯤꯒꯤ ꯆꯤꯡꯁꯤꯒꯤꯔꯕ? ꯑꯣ, ꯁꯤꯒꯤ ꯆꯤꯡꯁꯦ꯫ ꯅꯠꯇꯦ, ꯃꯅꯤꯡꯒꯤ ꯑꯆꯧꯕꯁꯤꯅ ꯑꯋꯥꯡꯕꯁꯦ, ꯑꯋꯥꯡꯕꯁꯤꯁꯨ ꯁꯣꯝ ꯃꯅꯨꯡ ꯍꯥꯏꯗꯕ ꯑꯩꯈꯣꯏꯒꯤꯅꯤ, ꯑꯁꯣꯝꯅ ꯃꯣꯏꯒꯤꯅꯦꯕ꯫ ꯁꯤꯗ ꯃꯣꯏꯅ ꯀꯛꯂꯛꯄꯗ ꯑꯩꯈꯣꯏꯅ ꯊꯤꯡꯕꯅꯦꯕ꯫ ꯊꯤꯡꯕꯗꯒꯤ ꯃꯣꯏ ꯑꯁꯤꯒꯤ ꯁꯣꯝꯈꯩ ꯀꯛꯑꯒ ꯑꯁꯣꯝꯗ ꯂꯥꯟꯊꯕ ꯌꯥꯗꯕꯗꯤ ꯑꯁꯣꯝꯗ ꯈꯨꯜ ꯇꯔꯨꯛ ꯑꯃ ꯂꯩꯔꯦ꯫ ꯑꯥꯗ ꯕꯦꯁ ꯀꯦꯝ, ꯑꯥꯗ ꯀꯦꯝ ꯂꯩ, ꯑꯥꯗ ꯂꯩ, ꯑꯥꯗ ꯂꯩ꯫ ꯁꯤ ꯄꯔꯦꯡꯁꯦ ꯑꯗꯨꯝ ꯃꯣꯏ ꯀꯨꯀꯤ ꯉꯥꯛꯇꯅꯤ꯫ ꯃꯣꯏ ꯕꯪꯀꯔ ꯁꯥ ꯁꯥ ꯂꯩꯔꯕꯅꯤ꯫ ꯌꯥꯝ ꯅꯛꯅꯔꯒ ꯁꯤꯗ ꯊꯣꯡꯁꯦ, ꯊꯣꯡꯁꯦ꯫ ꯑꯁꯣꯝ ꯁꯤ ꯂꯩꯔꯝꯃꯤ꯫ ꯑꯁꯤꯁꯤ ꯃꯣꯏ ꯁꯥꯏꯗ ꯕꯪꯀꯔ꯫